ꯍꯦ ꯁꯛꯍꯦꯟꯕꯤ, ꯂꯤꯟꯗꯥꯎꯕꯤ! ꯄꯨꯟꯁꯤꯁꯦ ꯅꯪꯅ ꯁꯦꯝꯗꯣꯛꯄꯤꯔꯦꯗꯅ꯫ ꯁꯥꯠꯂꯣ, ꯅꯄꯥꯟ ꯐꯔꯤꯉꯩꯗ ꯁꯥꯠꯂꯣ꯫ ꯁꯥꯠꯂꯣ ꯂꯩꯔꯥꯡ, ꯁꯥꯠꯂꯣ! 21st November 2021ꯗ ꯑꯣꯖꯤꯠ ꯕꯥꯕꯨ ꯅꯤꯡꯊꯧꯖꯝꯅ ꯗꯤꯔꯦꯛꯁꯟ ꯄꯤꯕ ꯃꯅꯤꯄꯨꯔꯤ ꯗꯤꯖꯤꯇꯦꯜ ꯐꯤꯂꯝ ꯁꯥꯠꯂꯣ ꯂꯩꯔꯥꯡ ꯁꯥꯠꯂꯣ ꯄ꯭ꯔꯤꯃꯤꯌꯔ ꯁꯣ ꯎꯠꯆꯔꯒꯅꯤ꯫ ꯄꯥꯕꯨꯡ, ꯅꯈꯣꯏꯅ ꯃꯄꯥꯟꯗ ꯇꯨꯝꯃꯣ ꯍꯥꯏꯔꯁꯨ ꯇꯨꯝꯒꯦ꯫ ꯌꯨꯝꯁꯤꯒꯤ ꯃꯧ ꯑꯣꯏꯒꯦꯁꯨ ꯍꯥꯏꯖꯔꯣꯏꯌꯦ꯫ ꯁꯨꯞꯅꯇꯒꯤ ꯄꯨꯟꯁꯤ ꯆꯨꯞꯄ ꯌꯨꯝꯁꯤꯒꯤ ꯃꯤꯅꯥꯏ ꯑꯣꯏꯕꯗꯨꯗꯗꯤ ꯌꯥꯕꯤꯌꯣ꯫ ꯋꯥꯈꯜꯅ ꯃꯅꯤꯡ ꯇꯝꯕꯅꯤ꯫ ꯏꯄꯥꯅ ꯂꯥꯟꯗꯕ, ꯅꯪꯕꯨ ꯋꯥꯔꯧꯗꯕ ꯑꯁꯦꯡꯕꯃꯛꯇ ꯑꯣꯏꯔꯕꯗꯤ ꯅꯪ ꯅꯆꯥꯅꯨꯄꯥꯅ ꯄꯣꯛꯀꯣ, ꯄꯣꯛꯀꯣ꯫ ꯑꯁ, ꯄꯥꯕꯨꯡ, ꯃꯊꯪꯗꯗꯤ ꯅꯨꯄꯤ ꯑꯣꯏꯅ ꯄꯣꯛꯆꯒꯦꯀꯣ꯫ ꯑꯩ ꯉꯁꯤꯗꯤ ꯈꯪꯉꯦ, ꯅꯨꯡꯁꯤꯕꯁꯦ ꯐꯥꯒꯤ ꯌꯥꯔꯝꯗ꯭ꯔꯦ꯫ ꯐꯤꯜꯝ ꯑꯁꯤꯕꯨ ꯌꯦꯡꯕꯤꯅꯤꯡꯕ ꯏꯆꯤꯜ ꯏꯅꯥꯎꯁꯤꯡꯅ ꯃꯆꯨ ꯍꯣꯜ, ꯁꯃꯨꯔꯧ ꯕꯖꯥꯔꯗ ꯂꯦꯡꯕꯤꯔꯛꯇꯨꯅ ꯐꯤꯜꯝ ꯑꯁꯤꯕꯨ ꯁꯨꯡꯁꯣꯏ ꯁꯣꯏꯗꯅ ꯃꯤꯠꯌꯦꯡ ꯇꯥꯕꯤꯌꯨ꯫ ꯑꯇꯣꯞꯄꯅ ꯆꯦꯛ ꯇꯧꯔꯛꯑꯗꯤꯅꯦ, ꯑꯩꯒꯤ ꯃꯤꯡ ꯄꯜꯂꯨ꯫ BDF ꯇꯣꯟꯗꯥꯡꯒꯤ ꯊꯧꯅꯥ ꯂꯣꯏ ꯈꯪꯕꯅꯤ꯫ ꯅꯪꯁꯨ ꯈꯪꯉꯝꯃꯅꯤꯗ꯫ BDF ꯇꯣꯟꯗꯥꯡ꯫ ꯍꯩ! ꯆꯨꯝ ꯆꯨꯝ ꯉꯥꯡꯅꯧ, ꯐꯩꯔꯛꯀꯅꯨ꯫ ꯑꯔꯦꯝꯕꯗꯅꯦ ꯇꯧꯔꯛꯀꯅꯤꯀꯣ꯫ ꯗꯥ ꯂꯣꯌꯨꯝꯕ, ꯅꯨꯡꯉꯥꯏꯇꯕ ꯀꯩꯝ ꯈꯜꯂꯨꯔꯅꯨ꯫ ꯂꯥꯏꯕꯛꯇ ꯇꯝꯃꯛꯄꯅꯦ ꯈꯟꯗꯣꯛꯑꯣ꯫ ꯁꯦ, ꯈꯨꯗꯩꯁꯨ ꯍꯣꯡꯗꯣꯛꯑꯣ꯫ ꯊꯝꯕꯥꯜ, ꯑꯁ, ꯅꯨꯄꯥꯅ ꯅꯨꯄꯤ ꯆꯦꯟꯕꯗꯤ ꯇꯥꯈ꯭ꯔꯦ꯫ ꯑꯩꯒꯤꯁꯤ ꯏꯑꯣꯟ ꯑꯣꯟꯅꯕꯗꯧꯅ ꯇꯧꯔꯤꯗ꯫ ꯍꯌꯦꯡ ꯅꯣꯡꯉꯥꯜꯂꯒ ꯅꯁꯥꯅ ꯌꯥꯗꯦ ꯀꯥꯏꯅ ꯑꯃꯨꯛ ꯍꯥꯏꯗꯣꯏꯖꯥꯠꯂꯣ? ꯅꯠꯇ꯭ꯔꯒ ꯊꯤꯟꯕꯤꯔꯣꯔꯣ ꯍꯧꯖꯤꯛ? ꯑꯁꯨꯛ ꯊꯦꯡꯉꯀꯥꯟꯁꯤꯗ ꯑꯩ ꯌꯨꯝꯗ ꯀꯃꯥꯏꯅ ꯍꯥꯏꯔ ꯆꯪꯉꯨꯗꯣꯏꯅꯣ? ꯑꯗꯣ ꯅꯣꯏ ꯄꯥꯕꯗ ꯂꯨꯍꯣꯡꯕꯁꯦ ꯈꯔ ꯊꯨꯅ ꯂꯨꯍꯣꯡꯕꯤꯅꯕ ꯆꯥ ꯊꯛꯅꯕ ꯀꯩꯅꯣ ꯀꯩꯅꯣ ꯈꯔ ꯄꯤꯔꯁꯤꯔꯥ? ꯅꯠꯇ꯭ꯔꯒ ꯑꯃꯨꯛ ꯆꯦꯜꯂꯁꯦ? ꯉꯥꯏꯈꯣꯍꯦ, ꯑꯩ ꯑꯩꯈꯣꯏ ꯃꯥꯗ ꯀꯞꯁꯟꯅꯕ꯭ꯔꯥ ꯀꯩꯅꯣꯝ ꯇꯧꯔꯒ ꯑꯝꯇ ꯍꯥꯏꯔ ꯌꯦꯡꯈꯤꯒꯦꯕ꯫ ꯈꯠꯅꯤꯡꯗꯨꯅ ꯈꯠꯄꯁꯨ ꯅꯠꯇꯦ, ꯂꯥꯡꯅꯤꯡꯗꯨꯅ ꯂꯥꯡꯕꯁꯨ ꯅꯠꯇꯦ, ꯏꯁꯩꯒꯤ ꯇꯟꯊꯥꯅꯤ, ꯏꯅꯤꯡꯊꯥꯒꯤ ꯏꯁꯩ ꯇꯟꯊꯥꯅꯤ꯫ ꯂꯩꯔꯥꯡꯅ ꯅꯉꯣꯟꯗ ꯄꯤꯕ ꯅꯨꯡꯁꯤꯕꯗꯨꯗꯤ ꯅꯪꯅ ꯌꯥꯔꯗꯤ ꯑꯩꯁꯨ ꯂꯣꯏꯅ ꯄꯤꯕ ꯉꯝꯃꯤꯅ꯫ ꯅꯨꯃꯤꯠ ꯑꯁꯤꯃꯛꯇꯗ ꯂꯝꯐꯦꯜ ꯁꯅꯥ ꯀꯩꯊꯦꯜꯗ ꯂꯩꯕ ꯁꯪꯀꯔ ꯇꯣꯀꯤꯁ ꯁꯤꯅꯦꯃꯥ ꯍꯣꯜꯗ ꯍꯥꯏꯔꯤꯕ ꯐꯤꯜꯝ ꯑꯁꯤꯃꯛ ꯅꯨꯃꯤꯗꯥꯡ ꯋꯥꯏꯔꯝ ꯄꯨꯡ 5ꯗꯒꯤ ꯍꯧꯔꯒ ꯁꯣ ꯑꯅꯤꯒꯤ ꯑꯣꯏꯕ ꯄ꯭ꯔꯤꯃꯤꯌꯔ ꯁꯣ ꯎꯠꯆꯒꯅꯤ꯫ ꯀꯣꯏꯕ ꯆꯠꯃꯤꯟꯅꯕ ꯅꯨꯄꯥꯗꯨꯗ ꯆꯦꯜꯂꯁꯦꯅ ꯍꯥꯏꯔꯨꯕꯅꯦ, ꯑꯗꯨ ꯌꯥꯔꯛꯇ꯭ꯔꯦꯕ꯫ ꯅꯪꯉꯣꯟꯗ ꯑꯣꯏꯅ ꯆꯦꯟ ꯇꯥꯔꯦꯕ ꯑꯩ꯫ ꯀꯩꯅꯣꯍꯦ? ꯀꯩꯅꯣ ꯏꯕꯣ? ꯑꯩ ꯆꯤꯡꯅꯩꯔꯣ ꯅꯪꯁꯦ? ꯊꯥꯖꯗ꯭ꯔꯒ ꯋꯥꯁꯛꯎꯔꯣ ꯑꯩ? ꯊꯥꯖꯗ꯭ꯔꯒ ꯍꯣꯁꯄꯤꯇꯥꯜ ꯆꯦꯛꯑꯞ ꯇꯧꯔꯨꯁꯤ ꯂꯥꯎ꯫ ꯑꯝꯇ ꯉꯥꯏꯈꯣꯁꯦ꯫ ꯉꯥꯏꯈꯣꯕ ꯑꯝꯇ꯫ ꯅꯪ ꯑꯉꯧꯕꯔꯣ ꯑꯉꯥꯡꯕꯔꯣ? ꯀꯩꯕ? ꯌꯨ, ꯌꯨ, ꯀꯥꯂꯩ꯫ ꯑꯁ, ꯑꯩ ꯌꯨ ꯊꯛꯇꯦ꯫ ꯏꯁ, ꯆꯠꯂꯍꯦ! ꯍꯧꯖꯤꯛ ꯃꯇꯝꯗꯕꯨ ꯌꯨ ꯊꯛꯇꯦ ꯀꯥꯏꯅ꯫ ꯍꯣꯔꯦꯟ ꯉꯥꯛꯇ ꯉꯥꯏꯔꯦ꯫ ꯅꯃꯤꯠ ꯀꯥꯛꯏ ꯈꯪꯗꯦ, ꯀꯥꯛꯇꯦ ꯈꯪꯗꯦ꯫ ꯅꯨꯄꯤ ꯆꯦꯜꯂꯕꯅꯦꯅ ꯍꯔꯥꯎꯗꯅ ꯌꯨ ꯊꯛꯇꯧꯕ꯫ ꯁꯥ! ꯅꯪꯅ ꯑꯩꯕꯨ ꯑꯁꯨꯛ ꯌꯥꯝ ꯑꯣꯠꯂꯤꯁꯤ ꯀꯩꯒꯤꯅꯣ? ꯅꯪꯅ ꯑꯩꯕꯨ ꯅꯝꯗꯅ ꯐꯥꯕꯤꯕ ꯅꯠꯇ꯭ꯔꯣ? ꯑꯩ ꯏꯁꯥꯅ ꯌꯥꯗꯤꯌꯦ! ꯍꯦ ꯑꯉꯥꯎꯕ! ꯀꯩꯅꯣ ꯅꯪ ꯉꯥꯡꯉꯤꯗꯣ? ꯑꯦ, ꯉꯥꯎꯗꯕ ꯅꯪꯗꯤ ꯂꯩꯁꯥꯔꯤꯉꯩꯗ ꯀꯌꯥꯔꯛ ꯆꯦꯜꯂꯛꯏ? ꯅꯪꯗꯤ ꯑꯩꯒꯤꯗꯃꯛ ꯁꯤꯕ ꯉꯝꯒꯗ꯭ꯔꯥ? ꯍꯥꯏꯌꯨꯅꯦ, ꯅꯪ ꯑꯩꯕꯨ ꯅꯨꯡꯁꯤꯗꯕ꯭ꯔꯣ? ꯅꯨꯡꯁꯤꯗꯦ꯫ ꯅꯪꯕꯨ ꯅꯨꯡꯁꯤꯕꯒꯤ ꯋꯥꯈꯜ ꯑꯩꯉꯣꯟꯗ ꯅꯣꯡꯃꯇ ꯐꯥꯎꯈꯤꯕ ꯂꯩꯇꯦ꯫ ꯍꯦ! ꯀꯩꯅꯣ ꯇꯧꯗꯣ? ꯑꯩ ꯏꯆꯥꯒꯤ ꯃꯀꯣꯛꯇ ꯏꯁꯤꯡꯒ ꯍꯩꯖꯤꯜꯂꯗꯅ ꯃꯃꯥꯏ ꯂꯩꯁꯤ ꯈꯪꯗ꯭ꯔꯣ ꯅꯪ? ꯋꯥꯈꯜꯅ ꯃꯅꯤꯡ ꯇꯝꯕꯅꯤ, ꯄꯨꯛꯅꯤꯡꯅꯒ ꯏꯔꯥꯡ ꯍꯧꯕꯅꯤ, ꯀꯗꯥꯏꯗꯒꯤ ꯂꯥꯛꯄꯅꯣ ꯅꯨꯡꯁꯤ꯫ ꯐꯤꯜꯝ ꯑꯁꯤꯒꯤ ꯆꯦꯔꯤꯇꯤ ꯁꯣ ꯀꯥꯞꯄꯤꯅꯤꯡꯕ ꯏꯆꯤꯜ ꯏꯅꯥꯎꯁꯤꯡꯅ ꯃꯈꯥꯗ ꯄꯤꯖꯔꯤꯕ ꯅꯝꯕꯔꯁꯤꯡ ꯑꯁꯤꯗ ꯀꯟꯇꯦꯛ ꯇꯧꯕꯤꯔꯛꯎ꯫ ꯆꯥꯎꯈꯠꯇꯕꯤ! ꯍꯧꯖꯤꯛ ꯃꯇꯝꯗꯕꯨ ꯑꯃꯈꯛ ꯀꯣꯏꯔꯒ ꯌꯥꯒꯗ꯭ꯔꯣ? ꯅꯨꯄꯥ ꯍꯥꯏꯁꯤꯗꯤꯅꯦ, 20-30ꯃꯨꯛ ꯀꯣꯏꯁꯜꯂꯒ ꯁꯦꯜ ꯄꯥꯏꯕ ꯑꯃ ꯇꯥꯛ ꯐꯥꯍꯧꯒꯗꯕ꯫ ꯂꯩꯔꯥꯡ, ꯂꯣꯛ ꯑꯃꯗ ꯀꯩ ꯑꯅꯤ ꯄꯨꯟꯕꯗꯤ ꯑꯩꯗꯤ ꯄꯨꯟꯁꯤꯒꯤ ꯉꯝꯃꯣꯏ꯫ ꯍꯦ, ꯅꯨꯄꯤꯅ ꯂꯝ ꯍꯦꯜꯂꯛꯑꯗꯤꯅꯦ, ꯎꯇꯨꯞ ꯑꯃ ꯄꯥꯏꯔꯒꯅꯦ, ꯕꯣꯞ ꯕꯣꯞ ꯁꯥꯟꯗꯒꯗꯕꯅꯤ꯫ ꯉꯥꯏꯈꯣ, ꯉꯥꯏꯈꯣ, ꯌꯥꯅꯕ ꯑꯃ ꯄꯣꯔꯛꯈꯤꯁꯦꯕ꯫ ꯀꯩꯅꯣ ꯄꯣꯔꯛꯇꯣꯏꯁꯤꯕꯣ? ꯂꯣꯌꯨꯝꯕꯁꯦ ꯀꯅꯥ ꯀꯣꯏꯁꯦ ꯍꯥꯏꯅꯣꯕ? ꯑꯁ, ꯌꯥꯔꯦꯍꯦ, ꯑꯩꯅ ꯀꯣꯏꯔ ꯂꯣꯏꯗꯨꯕꯨ ꯑꯗꯨꯕꯨ꯫ ꯅꯠꯇ꯭ꯔꯒꯅ ꯁꯤ ꯂꯝꯄꯥꯛꯁꯤꯗ ꯍꯥꯏꯐꯦꯠꯇꯪ ꯐꯨꯗꯠꯅꯔꯒ ꯑꯗꯨꯗ ꯉꯝꯃꯛꯄꯗꯨꯅ ꯀꯣꯏꯊꯠꯅꯁꯦ ꯍꯥꯏꯕ꯭ꯔꯣ? ꯉꯧꯔꯦ ꯍꯦ ꯊꯃꯣꯏ, ꯁꯤꯅꯤ ꯐꯥꯎꯕ ꯀꯥꯎꯔꯦ꯫ ꯉꯧꯔꯦ ꯍꯦ ꯊꯃꯣꯏꯁꯦ, ꯁꯤꯒꯅꯤ ꯐꯥꯎ ꯀꯥꯎꯔꯦ꯫ ꯀꯩꯅꯣ ꯇꯧꯔꯤꯁꯦ, ꯍꯥ? ꯀꯩꯅꯣ ꯇꯧꯔꯤꯁꯦ? ꯀꯩꯅꯣ ꯅꯪ ꯇꯧꯔꯤꯁꯦ, ꯍꯥ? ꯊꯥꯗꯣꯛ! ꯃꯥꯅ ꯇꯥꯕꯨ ꯃꯨꯟꯅꯕ ꯍꯣꯠꯅꯔꯤꯅꯦ꯫ ꯇꯥ ꯀꯅꯥꯒꯤꯁꯨ ꯑꯣꯏꯕ ꯌꯥꯔꯣꯏꯌꯦ꯫ ꯑꯩꯅ ꯍꯤꯡꯉꯤꯉꯩꯗ ꯇꯥ ꯀꯅꯥꯅꯁꯨ ꯃꯨꯟꯕ ꯌꯥꯔꯣꯏꯌꯦ꯫ ꯅꯪ ꯑꯗꯨꯃꯥꯏꯅ ꯍꯥꯏꯕ ꯌꯥꯕ꯭ꯔꯥ, ꯍꯥ? ꯅꯪ ꯀꯔꯤ ꯔꯥꯏꯠ ꯂꯩꯗꯅ ꯋꯥꯍꯩꯗꯣ ꯍꯥꯏꯔꯤꯅꯣ? ꯃꯍꯥꯛꯁꯦ ꯑꯩꯒꯤ ꯄꯨꯟꯁꯤ ꯈꯣꯡꯂꯣꯏ ꯑꯣꯏꯒꯗꯧꯔꯤꯕꯤ ꯅꯨꯄꯤ, ꯅꯨꯄꯤ, ꯈꯪꯉꯕ? ꯅꯪꯅ ꯑꯩꯒꯤ ꯋꯥꯈꯜ ꯈꯟꯗꯨꯅ ꯂꯩꯕꯗꯤ ꯌꯥꯔꯣꯏ꯫ ꯃꯔꯝꯗꯤ ꯑꯩ ꯅꯪꯕꯨ ꯅꯨꯡꯁꯤꯗꯦ꯫ ꯍꯩꯃꯥ, ꯍꯩꯃꯥ, ꯄꯨꯂꯤꯁꯅꯦꯃꯤ ꯅꯪꯕꯨ, ꯁꯦꯜ ꯂꯧꯕ ꯌꯥꯅꯤꯃꯦ ꯑꯁꯤꯗꯒꯤ꯫ ꯍꯩꯃꯥ, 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 ꯍꯩꯃꯥ꯫ ꯑꯣ, ꯗꯥꯝꯆꯥ! ꯑꯣ, ꯍꯥꯎ꯫ ꯃꯁꯛꯁꯤꯡꯁꯤꯒ ꯂꯧꯖꯥꯎꯕꯤ ꯃꯥꯟꯈꯩ꯫ ꯍꯦ, ꯎꯇꯤꯟ ꯃꯥꯟꯕ! ꯅꯪ ꯐꯥꯔ ꯂꯧ ꯉꯝꯕ ꯃꯤꯅꯤꯀꯣ ꯑꯩꯁꯦ꯫ ꯉꯁꯤ ꯁꯥꯎꯅꯤꯡꯉꯛꯇꯅꯅꯦ, ꯒꯥꯔꯤ ꯃꯌꯥꯏꯁꯤꯗ ꯒꯤꯠ ꯂꯥꯎ ꯅꯝꯖꯜꯂ ꯄꯨꯈꯤꯅꯤ꯫ ꯈꯜꯅ ꯃꯅꯤꯡ ꯇꯝꯕꯅꯤ, ꯄꯨꯛꯅꯤꯡꯅꯒ ꯏꯔꯥꯡ꯫ ꯐꯤꯜꯝ ꯑꯁꯤꯒꯤ ꯆꯦꯔꯤꯇꯤ ꯁꯣ ꯀꯥꯞꯄꯤꯅꯤꯡꯕ ꯏꯆꯤꯜ ꯏꯅꯥꯎꯁꯤꯡꯅ ꯃꯈꯥꯗ ꯄꯤꯖꯔꯤꯕ ꯅꯝꯕꯔꯁꯤꯡ ꯑꯁꯤꯗ ꯀꯟꯇꯦꯛ ꯇꯧꯕꯤꯔꯛꯎ꯫ ꯀꯗꯣꯝꯗꯒꯤ ꯆꯪꯂꯛꯂꯤꯕ ꯊꯃꯣꯏꯗ꯫ ꯃꯤꯁ ꯂꯩꯔꯥꯡ, ꯑꯩꯁꯤ ꯈꯨꯅꯥꯡ ꯆꯥꯕ ꯂꯩꯆꯤꯟꯕ ꯃꯤ ꯑꯣꯏꯅ ꯎꯕ꯭ꯔꯥ? ꯅꯪꯕꯨ ꯅꯃꯥ ꯅꯄꯥꯅ ꯏꯀꯥꯏꯕ ꯍꯥꯏꯕꯗꯨꯕꯨ ꯃꯆꯦꯠ ꯑꯃ ꯐꯥꯎꯕ ꯇꯝꯕꯤꯔꯛꯇꯕ꯭ꯔꯥ? ꯄꯥꯕꯨꯡ, ꯁꯥꯅꯕꯨ ꯏꯀꯥꯏꯕ ꯈꯪꯒꯗ꯭ꯔꯣ? ꯗꯥ, ꯑꯩ ꯂꯥꯜꯂꯦ ꯗꯥ꯫ ꯑꯩ ꯀꯩꯁꯨ ꯍꯥꯏꯖꯔꯔꯣꯏꯌꯦ꯫ ꯑꯩꯕꯨ ꯌꯨꯝꯁꯤꯗꯒꯤ ꯇꯥꯟꯊꯣꯛꯄꯤꯒꯅꯨ ꯗꯥ꯫ ꯑꯩ ꯌꯨꯝꯁꯤꯗ ꯁꯨꯝ ꯂꯩꯖꯒꯦ꯫ ꯗꯥ! ꯊꯝꯕꯥ! ꯗꯥꯒ ꯅꯈꯣꯏꯅꯤꯒꯤ ꯃꯔꯛꯇ ꯑꯩ ꯀꯩꯁꯨ ꯍꯥꯏꯖꯔꯔꯣꯏ꯫ ꯅꯪ ꯌꯨꯝꯁꯤꯒꯤ ꯃꯧ ꯑꯣꯏꯅ ꯂꯥꯛꯑꯣ꯫ ꯑꯩ ꯅꯈꯣꯏꯒꯤ ꯃꯤꯅꯥꯏ ꯑꯣꯏꯅ ꯂꯩꯖꯒꯦ, ꯊꯝꯕꯥ꯫ ꯑꯩꯕꯨ ꯇꯥꯟꯊꯣꯛꯄꯤꯒꯅꯨ꯫ ꯑꯩꯅ ꯍꯥꯏꯁꯦ ꯅꯅꯥꯗꯣ ꯇꯥꯗ꯭ꯔꯣ? ꯂꯥꯛꯑꯣꯗꯤ ꯂꯥꯛꯑꯣ꯫ ꯉꯁꯤ ꯑꯩꯅ ꯉꯁꯤ꯫ ꯅꯪꯅꯤꯅꯦ ꯍꯥꯏꯁꯦ! ꯅꯪꯅꯤꯅꯦ ꯍꯥꯏꯁꯦ! ꯌꯦꯅꯤꯡꯊꯥꯒꯤ ꯂꯩꯅ ꯃꯔꯛꯁꯤꯗ ꯑꯣꯟꯗ꯭ꯔꯪ ꯁꯥꯟꯅꯕꯒꯤ ꯈꯨꯅꯨꯡꯉꯥꯏꯁꯤꯗꯤ꯫ 21st November 2021, ꯅꯣꯡꯃꯥꯏꯖꯤꯡ ꯅꯨꯃꯤꯠ ꯑꯁꯤꯗ ꯃꯆꯨ ꯍꯣꯜ ꯁꯃꯨꯔꯧ ꯕꯖꯥꯔ ꯑꯃꯗꯤ ꯁꯪꯀꯔ ꯇꯣꯀꯤꯁ ꯁꯅꯥ ꯀꯩꯊꯦꯜꯗ ꯂꯦꯡꯕꯤꯔꯛꯇꯨꯅ ꯅꯨꯡꯉꯥꯏꯔꯕ ꯐꯤꯜꯝ ꯑꯁꯤꯒꯤ ꯃꯍꯥꯎ ꯂꯧꯕꯤꯌꯨ꯫ ꯅꯪꯅ ꯆꯩꯒꯗꯕ ꯉꯥꯡꯒꯗꯕ ꯂꯣꯏꯔꯕ꯭ꯔꯥ? ꯅꯆꯤꯟ ꯄꯦꯟꯅ ꯆꯩꯌꯨ, ꯉꯥꯡꯉꯨ꯫ ꯑꯩ ꯀꯩꯁꯨ ꯍꯥꯏꯖꯔꯣꯏ꯫ ꯄꯨꯝꯅꯃꯛ ꯑꯩ ꯈꯥꯡꯕ ꯉꯝꯒꯅꯤ꯫ ꯑꯗꯨꯕꯨ ꯏꯁꯨꯡ ꯏꯃꯥꯟꯅꯕꯤ ꯀꯅꯥꯒꯤ ꯃꯄꯨ ꯑꯣꯏꯈꯤꯕꯗꯤ ꯀꯔꯝꯕ ꯅꯨꯄꯤ ꯑꯣꯏꯕꯤꯅ ꯈꯥꯡꯕ ꯉꯝꯒꯅꯤ? ꯅꯪꯕꯨ ꯅꯨꯄꯥ ꯑꯝꯇ ꯂꯩꯖꯗ꯭ꯔꯕꯣ? ꯍꯥ? ꯅꯃꯥꯟꯅꯕꯤꯅ ꯆꯦꯜꯂꯨꯕ ꯅꯨꯄꯥꯁꯤꯕꯨ ꯅꯪꯒꯤ ꯑꯣꯏꯅꯕ ꯍꯣꯠꯅꯔꯤꯗꯨꯕꯨ ꯅꯃꯥꯏꯗꯣ ꯏꯀꯥꯏꯗ꯭ꯔꯣ? ꯍꯣꯏ, ꯃꯤꯁ ꯂꯩꯔꯥꯡ, ꯋꯥ ꯌꯥꯝ ꯉꯥꯡꯅꯒꯨꯝꯁꯦ꯫ ꯑꯩꯅ ꯅꯪ ꯑꯣꯏꯔꯝꯃꯗꯤ ꯅꯍꯥꯟꯅ ꯁꯤꯖꯈ꯭ꯔꯅꯤ꯫